ꯑꯩꯅ ꯊꯧꯔꯛꯏꯁꯦ ꯃꯈꯣꯜ ꯊꯣꯛꯇꯕꯤ ꯕꯥꯏꯛꯅꯦꯕ, ꯏꯂꯦꯛꯇ꯭ꯔꯤꯛ ꯕꯥꯏꯛꯅꯦ꯫ ꯑꯗꯣ ꯆꯩꯅꯥꯗꯗꯤ ꯀꯩꯅꯣ 90%ꯁꯦ ꯄꯦꯇ꯭ꯔꯣꯜ ꯃꯌꯥꯝ ꯁꯤꯖꯤꯟꯅꯗ꯭ꯔꯦ ꯃꯣꯏꯗꯤ꯫ ꯑꯩꯅ ꯇꯧꯔꯤꯁꯦ ꯍꯧꯖꯤꯛ ꯏꯂꯦꯛꯇ꯭ꯔꯤꯛ ꯕꯥꯏꯛꯅꯦꯕ꯫ ꯑꯩ ꯍꯧꯖꯤꯛ ꯂꯝꯕꯤ ꯆꯠꯂꯒ ꯍꯧꯖꯤꯛ ꯎꯠꯀꯦꯕ꯫ ꯄꯦꯇ꯭ꯔꯣꯜ ꯕꯥꯏꯛꯁꯦ ꯅꯪ ꯑꯌꯥꯝꯕ ꯑꯅꯝꯕ ꯑꯝꯇ ꯎꯔꯣꯏꯕ꯫ ꯑꯌꯥꯝꯕ ꯀꯩ ꯉꯥꯛꯇꯅꯦꯕ, ꯏꯂꯦꯛꯇ꯭ꯔꯤꯛ ꯕꯥꯏꯛ ꯉꯥꯛꯇꯅꯦ ꯎꯗꯣꯏꯁꯦ꯫ ꯌꯦꯡꯉꯣ, ꯑꯩ ꯍꯧꯖꯤꯛ ꯎꯠꯀꯦꯕ꯫ ꯑꯗꯣ let's GO. 3, 2, 1, let's go! ꯁꯤ ꯂꯩ ꯃꯌꯥꯝ ꯕꯥꯏꯛꯁꯤꯡꯁꯦ ꯏꯂꯦꯛꯇ꯭ꯔꯤꯛꯀꯤ ꯕꯥꯏꯛ ꯉꯥꯛꯇꯅꯦ꯫ ꯏꯂꯦꯛꯇ꯭ꯔꯤꯛ ꯕꯥꯏꯛ ꯉꯥꯛꯇꯅꯦ ꯁꯤ꯫ ꯑꯩꯈꯣꯏ ꯂꯣꯏ ꯋꯥꯏꯔꯒ ꯊꯧ ꯌꯥꯏ꯫ ꯄꯨꯡꯗ ꯄꯩꯁꯥ ꯊꯤꯗꯣꯏꯅꯦ꯫ ꯁꯤ ꯋꯥꯏꯔ ꯄꯩꯁꯥ, ꯏꯂꯦꯛꯇ꯭ꯔꯤꯛ ꯕꯥꯏꯛ ꯉꯥꯛꯇꯅꯦ ꯁꯤ ꯂꯩꯁꯤꯡꯁꯦ꯫ ꯑꯗꯣ ꯆꯥꯔꯖ ꯇꯧꯐꯝꯁꯨ ꯑꯣꯏꯕ, ꯁꯤꯗ ꯆꯥꯔꯖ ꯇꯧꯕꯁꯨ ꯂꯣꯏ ꯌꯥꯏ꯫ ꯁꯤ ꯂꯩ ꯃꯌꯥꯝꯁꯦ꯫ ꯉꯁꯤꯗꯤ ꯃꯥꯏꯁꯦ ꯕꯥꯏꯛ ꯌꯥꯝ ꯂꯩꯇ꯭ꯔꯦ ꯉꯁꯤꯗꯤ꯫ ꯃꯤ ꯂꯣꯏꯅ ꯋꯥꯏꯅꯈ꯭ꯔ ꯃꯥꯜꯂꯦ꯫ ꯑꯣ ꯚꯥꯏ꯫ ꯃꯥꯅ ꯊꯧꯔꯤꯁꯦ ꯏꯂꯦꯛꯇ꯭ꯔꯤꯛ ꯕꯥꯏꯛꯅꯦ ꯌꯦꯡꯉꯣ꯫ ꯃꯥꯅ ꯊꯧꯔꯤꯁꯦ ꯁꯨꯄꯔ ꯕꯥꯏꯛꯀꯤ ꯇꯥꯏꯞ ꯇꯧꯗ꯭ꯔꯣ ꯏꯂꯦꯛꯇ꯭ꯔꯤꯛ ꯕꯥꯏꯛꯁꯦ? ꯃꯥ ꯑꯩꯅ ꯚꯤꯗꯤꯑꯣ ꯅꯝꯕꯁꯦ ꯀꯩꯅꯣ ꯉꯛꯇ ꯌꯦꯡ ꯂꯩꯁꯦ꯫ You going to dormitory now? ꯃꯥꯅ ꯊꯧꯔꯤꯁꯦ ꯏꯂꯦꯛꯇ꯭ꯔꯤꯛ ꯕꯥꯏꯛꯅꯦ, ꯁꯨꯄꯔ ꯕꯥꯏꯛꯀꯤ ꯇꯥꯏꯞꯇꯅꯦ ꯂꯩꯔꯤꯁꯦ꯫ ꯂꯣꯏ ꯐꯪꯕꯅꯦ, ꯗꯤꯖꯥꯏꯟꯒꯁꯦ ꯃꯈꯜ ꯃꯈꯜ ꯂꯣꯏ ꯐꯪꯕꯅꯦ꯫ ꯆꯦꯟ ꯉꯝꯗ꯭ꯔꯦ, ꯕꯦꯇ꯭ꯔꯤ ꯌꯥꯎꯗ꯭ꯔꯦ ꯃꯥꯏꯁꯦ꯫ ꯁꯤꯗ ꯎꯔꯤꯁꯦ ꯑꯩꯈꯣꯏ ꯐꯣꯔꯦꯅꯔꯒꯤ ꯗꯣꯔꯃꯤꯇꯣꯔꯤꯅꯤ ꯎꯔꯤꯁꯦ꯫ ꯍꯧꯖꯤꯛ ꯒ꯭ꯔꯤꯟ ꯂꯥꯏꯠ ꯑꯣꯏꯔꯦ꯫ Let's cross over. ꯑꯩ ꯁꯤꯗ ꯅꯝꯕ ꯍꯣꯕꯔꯕꯣꯔꯗꯀꯤ ꯚꯤꯗꯤꯑꯣ ꯑꯃ ꯂꯩꯕꯅꯦ, ꯁꯤꯗꯅꯦ ꯅꯝꯃꯤꯗꯣ꯫ ꯑꯗꯣ ꯍꯣꯕꯔꯕꯣꯔꯗꯀꯤ ꯚꯤꯗꯤꯑꯣꯗꯣ ꯑꯩ ꯂꯤꯡꯛꯇ ꯍꯥꯞꯀꯦ꯫ ꯁꯤꯗ ꯂꯩꯔꯤ ꯁꯥꯏꯀꯜ ꯃꯌꯥꯝꯁꯦ ꯁꯦꯌꯔꯦꯕꯜ ꯁꯥꯏꯀꯜ ꯉꯥꯛꯇꯅꯦ꯫ ꯑꯩꯈꯣꯏꯅ ꯋꯤꯆꯦꯠ ꯑꯣꯔ ꯑꯂꯤꯄꯦ ꯍꯥꯏꯗꯣ, ꯑꯗꯨꯗ ꯁ꯭ꯀꯦꯟ ꯇꯧꯔꯒ ꯁꯤ ꯊꯧꯗꯣꯏꯅꯦ꯫ ꯄꯨꯡꯗ ꯄꯦ ꯇꯧꯕ ꯑꯣꯔ ꯃꯟꯠꯂꯤ ꯄꯦ ꯇꯧꯕ, ꯌꯔꯂꯤ ꯄꯦ ꯇꯧꯕ ꯌꯥꯝ ꯂꯩ꯫ ꯁꯤꯁꯦ ꯁꯦꯌꯔꯦꯕꯜ ꯉꯥꯛꯇꯅꯦ꯫ ꯑꯩꯈꯣꯏ ꯑꯊꯨ ꯑꯍꯥꯟ ꯃꯦꯇ꯭ꯔꯣ ꯁ꯭ꯇꯦꯁꯟꯒꯨꯝꯕ ꯆꯠꯄꯗ, then eco friendly ꯑꯣꯏꯕ ꯌꯥꯝ ꯀꯥꯟꯅꯩ ꯁꯤ ꯁꯨꯃꯥꯏꯅ ꯊꯝꯕꯁꯦ꯫ ꯑꯗꯣ ꯀꯅꯥꯝꯇ ꯍꯨꯔꯥꯟꯅꯗꯦ ꯁꯤꯗꯗꯤ꯫ ꯁꯦꯌꯔꯦꯕꯜ ꯉꯥꯛꯇꯅꯤ꯫ ꯀꯥꯔꯗꯁꯨ ꯁꯦꯌꯔꯦꯕꯜ ꯂꯩ꯫ ꯀꯥꯔꯗꯁꯨ ꯈꯔ ꯂꯝꯕꯤꯗ ꯈꯥꯝ ꯈꯥꯝ ꯂꯩꯔꯝꯒꯅꯤ꯫ ꯁꯤꯗ ꯑꯁꯪꯕ ꯑꯃ ꯋꯥꯏꯠ ꯑꯃ ꯊꯧꯔꯤꯁꯦ ꯁꯦꯌꯔꯦꯕꯜꯅꯤ꯫ ꯁꯤꯗꯁꯨ ꯂꯩ ꯁꯥꯏꯀꯜ ꯃꯈꯜ ꯃꯈꯜ ꯑꯃ ꯂꯩ꯫ ꯕ꯭ꯔꯥꯟ ꯑꯇꯣꯞꯄꯅꯦ ꯁꯤꯅ, ꯑꯇꯣꯞꯄ ꯀꯝꯄꯅꯤ ꯑꯇꯣꯞꯄꯅꯦ ꯁꯤꯅ꯫ ꯑꯗꯨꯒ ꯁꯤꯗ ꯈꯥꯝꯃꯤꯁꯦ ꯏꯂꯦꯛꯇ꯭ꯔꯤꯛꯀꯤ ꯁꯦꯌꯔꯦꯕꯜ ꯁ꯭ꯀꯨꯇꯔ ꯉꯥꯛꯇꯅꯦ꯫ ꯁꯤꯗ ꯃꯅꯤꯡꯗ ꯕꯥꯔꯀꯣꯗ ꯌꯥꯎꯔꯤꯁꯦ, ꯁꯤꯗ ꯕꯥꯔꯀꯣꯗ ꯁꯤꯗ ꯂꯩꯔꯤꯁꯦ꯫ ꯁꯤꯗ ꯁ꯭ꯀꯦꯟ ꯇꯧꯔꯒ ꯑꯩꯈꯣꯏ ꯂꯣꯏꯅ, ꯑꯩꯈꯣꯏꯅ ꯑꯗꯨꯝ ꯊꯧꯕ ꯌꯥꯏ꯫ ꯑꯩꯈꯣꯏ ꯐꯣꯟꯗ ꯑꯦꯄ꯭ꯂꯤꯀꯦꯁꯟ ꯑꯃ ꯍꯥꯞꯄꯒ, ꯑꯦꯄ꯭ꯂꯤꯀꯦꯁꯟꯒꯤ ꯊ꯭ꯔꯨꯗ ꯕꯥꯔꯀꯣꯗꯁꯦ ꯁ꯭ꯀꯦꯟ ꯇꯧꯔꯅꯤ, ꯑꯗꯨꯒ ꯑꯗꯨꯝ ꯊꯧꯕ ꯌꯥꯏ ꯄꯩꯁꯥ ꯊꯤꯔꯒ꯫ ꯌꯥꯝ ꯀꯟꯚꯤꯅꯤꯌꯦꯟ ꯌꯥꯝ ꯑꯣꯏꯍꯟꯕꯗꯣ ꯂꯥꯛꯁꯦ꯫ ꯊꯨꯡꯉꯔꯦ ꯍꯧꯖꯤꯛ꯫ ꯃꯦꯁꯦꯖ ꯂꯥꯛꯑꯦ꯫ ꯑꯗꯨꯅ ꯑꯩ ꯍꯧꯖꯤꯛ ꯄꯤꯛꯑꯞ ꯇꯧꯕ ꯂꯧꯔꯅꯤ꯫ ꯄꯥꯔꯁꯦꯜ ꯍꯧꯖꯤꯛ ꯂꯧꯔꯛꯑꯦ꯫ ꯁꯤꯗ ꯂꯩꯔꯦ꯫ ꯀꯩ ꯑꯣꯏꯔꯝꯗꯧ ꯃꯥꯜꯂꯤ? ꯆꯟꯗꯧꯔꯤꯕ ꯇꯧꯔꯤꯁꯦ꯫ ꯆꯠꯂꯦ꯫ So, ꯑꯩꯒꯤ ꯒꯥꯔꯤꯁꯦ ꯕꯦꯇ꯭ꯔꯤ ꯌꯥꯎꯗ꯭ꯔꯦ, ꯑꯗꯨꯅ ꯆꯥꯔꯖ ꯇꯧꯁꯜꯂꯝꯃꯅꯤ ꯍꯧꯖꯤꯛ꯫ ꯁꯤ ꯂꯩꯔꯦ, ꯁꯤꯗ ꯄ꯭ꯂꯒ ꯏꯟ ꯇꯧꯗꯣꯏꯅꯦ꯫ ꯁꯤ ꯆꯥꯔꯖ ꯇꯧꯐꯝꯅꯦ꯫ ꯁꯤꯗ ꯄ꯭ꯂꯒ ꯏꯟ ꯇꯧꯔꯅꯤ꯫ ꯑꯗꯨꯒ ꯕꯨꯝ, ꯆꯥꯔꯖ ꯇꯧꯔꯦ꯫ ꯔꯦꯗ ꯂꯥꯏꯠ ꯉꯥꯜꯂꯛꯑꯦ꯫ ꯕꯥꯏ ꯕꯥꯏ꯫ What? ꯅꯪ ꯀꯩꯅꯣ, ꯄ꯭ꯂꯥꯁꯇꯤꯛꯅꯤ꯫ ꯏꯌꯔꯐꯣꯟ꯫ ꯁꯣꯛꯇꯅꯕ, ꯁꯤꯒꯤ ꯄꯥꯔꯁꯦꯜ ꯊꯤꯜꯂꯛꯀꯥꯟꯗ ꯀ꯭ꯔꯁ ꯇꯧꯕꯗ ꯁꯣꯛꯇꯅꯕ ꯁꯤ ꯑꯦꯌꯔ ꯕꯕꯜ ꯃꯌꯥꯝ ꯍꯥꯞꯄꯛꯏ꯫ Dang, what you got? Finally. ꯀꯩꯅꯣꯁꯤꯗ, DJI Osmo Mobile 2. ꯋꯥ! ꯑꯣ꯫ ꯑꯇꯣꯞꯄ ꯒꯥꯔꯤ ꯋꯥꯏꯐꯝꯁꯨ ꯃꯌꯥꯝ ꯂꯩꯌꯦ, ꯑꯗꯣ ꯑꯩ ꯉꯁꯤꯗꯤ ꯅꯣꯏ ꯃꯝꯁꯜꯂꯛꯑꯦ, ꯑꯗꯨꯅ ꯆꯠꯄ ꯐꯔꯛ ꯇꯥꯔꯦ꯫ ꯑꯇꯣꯞꯄ ꯃꯐꯝꯁꯨ ꯃꯌꯥꯝ ꯃꯌꯥꯝ ꯂꯩ, ꯑꯦꯅꯤ ꯃꯐꯝ ꯃꯌꯥꯝ ꯂꯩ꯫ ꯑꯗꯒꯤ ꯁ꯭ꯀꯦꯟ ꯇꯧꯔꯒ ꯋꯥꯏꯕꯁꯨ ꯌꯥꯏ꯫ ꯁ꯭ꯀꯦꯟ ꯇꯧꯔꯒ ꯑꯩꯈꯣꯏ ꯒꯥꯔꯤꯁꯦ ꯋꯥꯏꯕ ꯌꯥꯏ, ꯒꯥꯔꯤ ꯋꯥꯏꯐꯝ ꯂꯩ, ꯒꯥꯔꯤꯁꯦ ꯈꯥꯝ ꯈꯥꯝ ꯂꯩꯔꯝꯗꯣꯏꯅꯦ꯫ ꯑꯗꯩ ꯑꯩꯈꯣꯏꯒꯤ ꯋꯤꯆꯦꯠ ꯑꯣꯔ ꯑꯂꯤꯄꯦꯗ ꯁ꯭ꯀꯦꯟ ꯇꯧꯔꯒ ꯑꯩꯈꯣꯏ ꯒꯥꯔꯤꯁꯦ ꯋꯥꯏ ꯌꯥꯏ꯫ ꯁꯤ ꯏꯃꯥꯟꯅꯕꯁꯤꯡ ꯐꯨꯠꯕꯣꯜ ꯁꯥꯟꯅꯔꯤ, ꯑꯩꯁꯨ ꯉꯥꯛꯇꯪ ꯌꯥꯎꯒꯦ꯫ ꯅꯣꯏ ꯑꯩꯉꯣꯟꯗ ꯀꯥꯎꯁꯜꯂꯛꯀꯅꯨꯍꯦ꯫ ꯄꯦꯇ꯭ꯔꯣꯜꯒꯤ ꯀ꯭ꯌꯨꯒ ꯂꯦꯞꯄꯛꯇ꯭ꯔꯣ ꯅꯣꯏ? ꯄꯦꯇ꯭ꯔꯣꯜꯒꯤ ꯑꯍꯤꯡꯗ ꯍꯧꯒꯠꯂꯒ ꯄꯦꯇ꯭ꯔꯣꯜꯒꯤ ꯀ꯭ꯌꯨꯒ ꯌꯥꯝ ꯋꯥꯅ ꯉꯥꯏꯔꯒ ꯑꯍꯤꯡꯒ ꯇꯨꯝꯗꯕꯤ ꯉꯥꯏꯕꯗꯣ꯫ ꯑꯗꯣ ꯅꯣꯡꯉꯥꯟꯕꯒ ꯉꯥꯏꯔꯒ ꯑꯍꯤꯡ ꯉꯟꯇꯥꯒ ꯍꯧꯒꯠꯂꯒ, ꯅꯤꯡꯊꯝꯊꯥꯗꯒ ꯉꯟꯇꯥꯒ ꯍꯧꯒꯠꯂꯒ, ꯑꯗꯨꯒ ꯄꯦꯇ꯭ꯔꯣꯜꯗꯣ ꯑꯃꯨꯛ ꯐꯪꯗꯕꯗꯣ, ꯑꯗꯨꯒ ꯄꯦꯇ꯭ꯔꯣꯜꯗꯣ ꯑꯃꯨꯛ ꯐꯪꯗꯕꯗꯣ ꯌꯥꯝ ꯊꯤ ꯏ ꯀꯥꯗ꯭ꯔꯣ ꯑꯗꯣ? ꯄꯦꯇ꯭ꯔꯣꯜ ꯈꯛꯀꯤ ꯋꯥ ꯉꯥꯛꯇ ꯅꯠꯇꯕ, ATMꯗꯕꯨ ꯆꯠꯂꯁꯨ ꯄꯩꯁꯥ ꯌꯥꯎꯏꯒ, ATMꯗꯕꯨ ꯆꯠꯂꯣ ꯄꯩꯁꯥ ꯌꯥꯎꯏꯒ ꯌꯥꯎꯗꯦꯒ, ꯑꯗꯒꯤ ꯄꯩꯁꯥ ꯗꯤꯄꯣꯖꯤꯠ ꯇꯧꯕ, ꯄꯩꯁꯥ, ꯏꯁꯥꯒꯤ ꯄꯩꯁꯥꯁꯦ, ꯏꯁꯥꯒꯤ ꯄꯩꯁꯥ ꯗꯤꯄꯣꯖꯤꯠ ꯇꯧꯕ ꯆꯠꯄꯗꯐꯥꯎ ꯄꯨꯡꯁꯦ 1-2 ꯉꯥꯏꯅꯦꯕ ꯃꯇꯝꯁꯦ꯫ ꯄꯨꯡꯁꯦ 1-2 ꯉꯥꯏꯌꯦꯕ ꯑꯩꯈꯣꯏ ꯗꯤꯄꯣꯖꯤꯠ ꯇꯧꯕ ꯆꯠꯄꯗꯐꯥꯎ꯫ ꯑꯩꯈꯣꯏꯒꯤ ꯃꯇꯝꯁꯦ ꯌꯥꯝ ꯚꯦꯂꯨ ꯂꯩꯇꯦꯕ ꯑꯩꯈꯣꯏ ꯏꯟꯗꯤꯌꯥ ꯇꯧꯔꯤꯁꯦ꯫ ꯃꯇꯝꯁꯦ ꯌꯥꯝ ꯃꯥꯡꯍꯜꯂꯦ꯫ ꯃꯥꯡꯍꯟꯗ꯭ꯔꯣ? ꯇꯧꯗ꯭ꯔꯣ? ꯑꯗꯨꯅꯦ ꯑꯩꯈꯣꯏ ꯏꯟꯗꯤꯌꯥ ꯇꯧꯔꯤꯁꯦ꯫ ꯑꯩꯈꯣꯏ, ꯑꯗꯨꯒ ꯏꯟꯗꯤꯌꯥ ꯇꯧꯔꯤꯁꯦ, ꯆꯩꯅꯥꯗꯗꯤ ꯑꯩꯈꯣꯏ ꯑꯦꯕ꯭ꯔꯤ ATM ꯕꯨꯠꯁꯦ ꯂꯣꯏ ꯗꯤꯄꯣꯖꯤꯠ ꯇꯧꯕ ꯌꯥꯏꯑꯕ, ꯗꯤꯄꯣꯖꯤꯠ ꯇꯧꯕ ꯌꯥꯏꯑꯕ꯫ ꯃꯈꯥ ꯔꯨꯝꯗ ꯑꯣꯏꯅ ꯍꯜꯂꯒ, ꯔꯨꯝꯗ ꯍꯜꯂꯒ ꯑꯣꯏꯅ ꯃꯈꯥ ꯇꯧꯔꯒꯦ꯫ ꯃꯈꯥ ꯑꯩ ꯍꯥꯏꯔꯒꯦ꯫ ꯐꯨꯠꯕꯣꯜꯁꯦ ꯁꯥꯟꯅꯔꯣꯏ ꯈꯟꯕꯅꯦ꯫ ꯂꯩꯊꯣꯛꯎꯔꯗꯤ ꯁꯥꯟꯅꯤꯡꯉꯦ꯫ ꯐꯨꯠꯕꯣꯜ ꯁꯥꯟꯅꯔꯨꯔꯦ꯫ ꯐꯨꯠꯕꯣꯜ ꯌꯦꯡꯉꯝꯕꯗꯒꯤ ꯁꯨꯝ ꯁꯥꯟꯅꯊꯣꯛꯎꯔꯦ꯫ ꯃꯝꯗꯤ ꯄꯨꯝꯃꯝ ꯃꯝꯃꯦ꯫ ꯄꯨꯡ ꯍꯧꯖꯤꯛ 7:30, 7:30ꯃꯨꯛ ꯇꯥꯔꯝꯃꯅꯤ꯫ ꯍꯨꯃꯥꯡ ꯂꯣꯏ ꯂꯣꯏꯔꯦ꯫ ꯐꯨꯠꯕꯣꯜꯒꯤ ꯗ꯭ꯔꯦꯁ ꯁꯦꯠꯍꯧꯗ꯭ꯔꯦ꯫ ꯖꯤꯟꯁꯤꯒ ꯁ꯭ꯅꯤꯀꯔꯁꯤꯒ꯫ ꯅꯥꯇꯣꯟ ꯃꯍꯤ ꯆꯦꯜꯂꯦ꯫ From Messi to Jeep, what is that? What a shame, man. Shame. Why? Why? This is very good club, Juventus. You are loyal fan of Messi and now you are wearing Jeep jersey, man. So, ꯍꯣꯏ, ꯏꯂꯦꯛꯇ꯭ꯔꯤꯛ ꯕꯥꯏꯛꯁꯨ ꯅꯝꯕꯔ ꯂꯩ꯫ ꯅꯝꯕꯔꯁꯤꯗ ꯌꯥꯎꯔꯤꯁꯦ꯫ ꯁꯤ ꯑꯩ ꯅꯝꯕꯔꯅꯦ, ꯑꯩ ꯒꯥꯔꯤ ꯅꯝꯕꯔꯅꯦ ꯁꯦ꯫ ꯁꯤꯗ ꯊꯥꯏꯁꯦ, ꯁꯤꯗꯩꯁꯦ ꯀꯨꯟꯃꯤꯡ ꯍꯥꯏꯅꯦ꯫ ꯁꯤ ꯋꯥꯔꯗ ꯑꯅꯤꯁꯦ ꯀꯨꯟꯃꯤꯡ꯫ ꯁꯤ ꯅꯝꯕꯔꯅꯦ꯫ ꯁꯤ ꯑꯩꯈꯣꯏ ꯄꯨꯂꯤꯁꯇ ꯔꯦꯖꯤꯁꯇ꯭ꯔꯦꯁꯟ ꯇꯧꯗꯣꯏꯅꯦ꯫ ꯔꯦꯖꯤꯁꯇ꯭ꯔꯦꯁꯟ ꯇꯧꯔꯒ ꯃꯣꯏꯅ ꯑꯩꯈꯣꯏ ꯂꯝꯕꯤꯗꯒ ꯆꯦꯛ ꯇꯧꯔꯝꯕ ꯌꯥꯎꯋꯦ꯫ ꯂꯝꯕꯤꯗꯒ ꯆꯦꯛ ꯇꯧꯔꯝꯕ ꯌꯥꯎꯋꯦ꯫ ꯂꯝꯕꯤꯗ ꯆꯦꯛ ꯇꯧꯔꯝꯕꯗ ꯃꯣꯏꯅ ꯑꯩꯒꯤ ꯅꯝꯕꯔꯁꯤꯗ ꯃꯣꯏꯒꯤ ꯁ꯭ꯀꯦꯅꯔ ꯑꯃ ꯂꯩ, ꯁ꯭ꯀꯦꯟ ꯇꯧꯔꯒ ꯌꯦꯡꯕꯗ ꯑꯩꯒꯤ ꯐꯣꯇꯣ, then ꯑꯩꯒꯤ ꯐꯣꯟ ꯅꯝꯕꯔ ꯂꯣꯏ ꯊꯣꯛꯂꯛꯇꯣꯏꯅꯦ꯫ ꯑꯗꯨꯒ ꯒꯥꯔꯤꯁꯦ ꯑꯩꯒꯤꯅꯦ ꯅꯠꯇꯦꯁꯨ ꯈꯪꯗꯦꯕ꯫ ꯑꯗꯨꯃꯥꯏꯅ ꯇꯧꯋꯦ ꯃꯣꯏꯁꯦ꯫ ꯑꯗꯨꯅꯦ, ꯀꯩꯅꯣ ꯃꯣꯏ ꯀꯩꯝ ꯁꯥꯟꯅꯔꯤꯁꯤꯕꯨ ꯀꯩꯅꯣ? ꯑꯩ ꯀꯩꯅꯣꯝ ꯄꯣꯠ ꯑꯃ ꯂꯩꯒꯦꯅ ꯁꯨꯄꯔ ꯃꯥꯔꯀꯦꯠ ꯆꯪꯉꯛꯄꯅꯦ, ꯑꯗꯨꯒ ꯑꯩ ꯂꯩꯗꯧꯔꯤ ꯄꯣꯠꯇꯣ ꯀꯥꯎꯊꯣꯛꯈ꯭ꯔꯦ꯫ ꯑꯩ ꯂꯧꯗꯦ, ꯑꯩ ꯂꯩꯗꯧꯔꯤ ꯄꯣꯠꯁꯦ ꯀꯥꯎꯊꯣꯛꯈ꯭ꯔꯦ ꯀꯃꯥꯏꯅ? ꯑꯩ ꯀꯣꯛꯁꯤ ꯌꯥꯗ꯭ꯔꯦꯗ, ꯄꯨ ꯊꯥꯡ ꯉꯝꯗ꯭ꯔꯦ ꯑꯝꯇ꯫ ꯁꯅꯥ ꯂꯩ꯫ ꯁꯅꯥꯅꯦ ꯁꯤ, ꯁꯅꯥ ꯑꯁꯦꯡꯕꯅꯦ, ꯑꯔꯦꯞꯇ ꯐꯪꯕ ꯁꯅꯥꯅꯤ꯫ Come on, handshake. Oh, handshake. Another one. Okay, very good boy. Very good boy. Football ꯁꯥꯟꯅꯔꯨꯕꯅꯦ꯫ ꯍꯜꯂꯛꯇ ꯉꯥꯏꯔꯤ ꯁꯥꯟꯅꯔꯨꯕꯁꯤꯗꯤ ꯋꯥꯏ꯫ ꯊꯨꯞꯄꯦ ꯊꯨꯞꯄꯦ ꯇꯧꯔꯒ ꯁꯤꯗꯤ ꯍꯣꯠꯇ ꯇꯠꯂ ꯂꯩꯔꯝꯃꯤꯁꯤꯗꯤ꯫ ꯑꯁ! ꯐꯨꯠꯕꯣꯜ ꯁꯥꯟꯅꯔꯀꯥꯟꯗ ꯏꯃꯥꯟꯅꯕ ꯑꯃꯅ ꯏꯜꯂꯛꯄꯗ ꯑꯩ ꯂꯣꯡꯉ ꯇꯥꯗꯅ ꯁꯣꯛꯈ꯭ꯔꯤꯅꯦ ꯍꯧꯖꯤꯛꯀꯤꯗꯣ꯫ ꯍꯧꯖꯤꯛ ꯐꯠ ꯂꯥꯎꯅ ꯏꯔꯨꯖꯊꯣꯛꯑꯅꯤ, ꯑꯗꯨꯒ ꯕ꯭ꯂꯣꯒꯁꯦ ꯃꯈꯥ ꯆꯠꯊꯔꯒꯦ꯫ ꯃꯌꯥꯝ, ꯋꯥꯎ! ꯆꯩꯅꯥꯗꯗꯤ ꯑꯩꯈꯣꯏ ꯄꯩꯁꯥ ꯑꯦꯕ꯭ꯔꯤ ATM ꯕꯨꯠꯁꯦ ꯂꯣꯏ ꯄꯩꯁꯥ ꯗꯤꯄꯣꯖꯤꯠ ꯇꯧꯕ ꯌꯥꯏꯑꯕ, ꯑꯞ ꯇꯨ 3 ꯂꯥꯛ ꯐꯥꯎ꯫ ꯑꯗꯨꯁꯨ ꯋꯥꯟ ꯇꯥꯏꯝꯗ꯫ ꯑꯗꯒꯤ ꯅꯪ ꯆꯠꯊꯣꯛꯄꯁꯦ, ꯅꯪ ꯄꯩꯁꯥꯁꯦ, ꯀꯦꯁꯁꯦ ꯁꯨꯡꯄꯨ ꯄꯨꯗꯅ ꯑꯗꯨꯝ ꯅꯪ ꯆꯠ ꯌꯥꯏꯑꯕ꯫ ꯅꯪ ꯀꯦꯁ ꯁꯨꯡꯄꯨ ꯄꯨꯗꯅ ꯅꯪꯒꯤ ꯐꯣꯟꯁꯤꯗ, ꯅꯪꯒꯤ ꯁ꯭ꯃꯥꯔꯠ ꯐꯣꯟꯁꯤꯗ ꯋꯤꯆꯦꯠ ꯑꯣꯔ ꯑꯂꯤꯄꯦ, ꯋꯤꯆꯦꯠ ꯑꯩꯈꯣꯏ ꯃꯦꯁꯦꯟꯖꯔ ꯑꯦꯞꯁꯦ ꯂꯣꯏ ꯃꯌꯥꯝꯁꯨ ꯁꯤꯖꯤꯟꯅꯔꯝꯒꯅꯤ, ꯁꯤꯖꯤꯟꯅꯗꯕꯁꯨ ꯌꯥꯎꯔꯝꯒꯅꯤ꯫ ꯋꯤꯆꯦꯠ ꯑꯩꯈꯣꯏ ꯃꯦꯁꯦꯟꯖꯔ ꯑꯦꯞꯁꯦ, ꯑꯗꯒꯤ ꯑꯂꯤꯄꯦꯅ ꯑꯃ ꯂꯩ, ꯑꯩꯈꯣꯏꯒꯤ ꯏꯟꯗꯤꯌꯥꯗ ꯍꯥꯏꯔꯒꯅ ꯄꯦꯇꯤꯑꯦꯝꯒ ꯑꯃ꯫ ꯃꯣꯏꯅ ꯐꯤꯆꯔꯗꯤ ꯌꯥꯝ ꯍꯦꯜꯂꯦ꯫ ꯑꯗꯨꯝ ꯁꯤ ꯑꯅꯤꯁꯤ ꯑꯦꯞꯁꯤꯗ ꯅꯪ ꯕꯁ ꯇꯤꯀꯦꯠ ꯀꯛꯀꯦꯔꯥ, ꯅꯪ ꯐ꯭ꯂꯥꯏꯠ ꯇꯤꯀꯦꯠ ꯀꯛꯀꯦꯔꯥ, ꯅꯪ ꯄꯣꯠ ꯂꯩꯒꯦꯔꯥ, ꯅꯪ ꯁꯦꯀꯦꯟ ꯍꯦꯟ ꯊꯤꯒꯦꯔꯥ, ꯅꯪ ꯑꯃ ꯇꯧꯒꯦꯔꯥ, ꯂꯣꯏ ꯌꯥꯏ꯫ ꯅꯪ ꯃꯨꯚꯤ ꯇꯤꯀꯦꯠ ꯀꯛꯀꯦꯔꯥ, ꯂꯣꯏ ꯌꯥꯏꯅ꯫ ꯍꯧꯖꯤꯛꯀꯤ ꯑꯅꯤ, ꯋꯤꯆꯦꯠ ꯑꯣꯔ ꯑꯂꯤꯄꯦꯁꯦ, ꯃꯣꯏꯅꯤꯁꯦ ꯀꯝꯄꯤꯇꯤꯁꯟꯅꯦ꯫ ꯃꯣꯏꯅꯤꯁꯦ ꯑꯩꯈꯣꯏ ꯐꯣꯟꯁꯤꯗ ꯍꯥꯞꯈ꯭ꯔꯗꯤ ꯑꯩꯈꯣꯏ ꯕꯦꯡꯛꯒꯤ ꯑꯦꯀꯥꯎꯟꯁꯦ ꯂꯤꯡꯛ ꯇꯧꯔꯅꯤ꯫ Then ꯅꯪ ꯆꯠꯊꯣꯛꯄꯗ ꯅꯪ ꯌꯦꯟꯖꯥꯡ ꯅꯥꯄꯤ ꯂꯩꯕ, ꯑꯗꯒꯤ ꯄꯣꯠ ꯑꯆꯧ ꯑꯆꯧꯕ ꯂꯩꯕ, ꯂꯣꯏꯅ ꯅꯪ ꯄꯦ ꯇꯧ ꯌꯥꯏ, ꯄꯦ ꯇꯧ ꯌꯥꯏ꯫ ꯂꯣꯏꯅ ꯁ꯭ꯀꯦꯟ ꯇꯧꯔꯒ, ꯃꯣꯏ QR code ꯂꯩ, ꯑꯗ ꯁ꯭ꯀꯦꯟ ꯇꯧꯔꯅꯤ, then ꯑꯗ ꯄꯦ ꯇꯧꯔ ꯂꯣꯏ ꯌꯥꯔꯦ꯫ ꯑꯗ ꯂꯥꯏꯐꯁꯦ ꯌꯥꯝ ꯀꯟꯚꯤꯅꯤꯌꯟ ꯑꯣꯏꯍꯟꯕꯗꯣ ꯑꯩꯈꯣꯏꯒꯤ ꯄ꯭ꯔꯖꯥꯗ꯫ ꯑꯗꯨꯒ ꯑꯩꯈꯣꯏ ꯏꯟꯗꯤꯌꯥꯗ ꯇꯧꯔꯤꯁꯤꯅ ꯀꯔꯤꯅꯣ, ꯑꯩꯈꯣꯏ ꯒ꯭ꯌꯥꯟ ꯇꯥꯗꯕ ꯑꯃ ꯂꯩ꯫ ꯑꯩꯈꯣꯏꯒꯤ ꯃꯄꯤ ꯃꯄꯥꯁꯤꯡꯁꯤꯅ ꯈꯜꯂꯤꯁꯦ ꯑꯩꯈꯣꯏꯁꯨ ꯒ꯭ꯌꯥꯟ ꯇꯥꯗꯦ꯫ ꯃꯣꯏ ꯆꯥꯏꯅꯥꯗ ꯑꯃꯨꯛ ꯇꯧꯔꯤꯁꯤꯗꯤ ꯑꯩꯈꯣꯏꯒꯤ ꯔꯦꯟꯇꯦꯜ ꯕꯥꯏꯁꯥꯏꯀꯜꯁꯦ, ꯁꯥꯏꯀꯜꯁꯦ ꯌꯥꯝ ꯊꯧꯅꯩꯌꯦꯕ ꯁ꯭ꯋꯥꯏꯗ꯫ ꯁꯥꯏꯀꯜꯁꯦ ꯔꯦꯟꯇꯦꯜ ꯌꯥꯝ ꯂꯩ꯫ ꯑꯩꯈꯣꯏꯒꯤ ꯄꯩꯁꯥ ꯑꯦꯞ ꯑꯃ ꯍꯥꯞꯄꯅꯤ ꯃꯣꯕꯥꯏꯜꯗ, ꯊ꯭ꯔꯨ ꯑꯦꯞꯁꯀꯤ ꯃꯇꯦꯡꯅ ꯑꯩꯈꯣꯏ QR code ꯂꯣꯏ ꯊꯦꯠꯇꯣꯏꯅꯤ ꯒꯥꯔꯤꯁꯤꯗ, ꯑꯗꯨꯒ ꯁ꯭ꯀꯦꯟ ꯇꯧꯔꯅꯤ꯫ ꯁ꯭ꯀꯦꯟ ꯇꯧꯔꯒ ꯑꯩꯈꯣꯏꯅ ꯄꯨꯡꯗ ꯄꯔ ꯑꯋꯥꯔꯗ ꯄꯦ ꯇꯧꯕ, ꯃꯟꯂꯤ ꯄꯦ ꯇꯧꯕ, ꯌꯔꯂꯤ ꯄꯦ ꯇꯧꯕ ꯌꯥꯝ ꯂꯩ ꯑꯗꯨꯃꯥꯏꯅ꯫ ꯑꯗꯨꯅ ꯇꯧꯔꯤꯁꯦ꯫ ꯑꯗꯨꯃꯥꯏꯅ ꯒꯥꯔꯤꯁꯦ ꯑꯩꯈꯣꯏ ꯋꯥꯏꯅꯤꯡ ꯋꯥꯏꯅꯤꯡꯕ ꯋꯥꯏꯔꯒ ꯑꯗꯨꯝ ꯊꯧꯕ ꯌꯥꯏ꯫ ꯁꯨꯃꯥꯏꯅ ꯂꯣꯏꯅ ꯇꯧꯋꯦ ꯆꯥꯏꯅꯥ ꯇꯧꯔꯤꯁꯦ ꯍꯧꯖꯤꯛ꯫ ꯃꯣꯏꯒꯤ ꯁꯦꯔꯦꯕꯜ ꯕꯥꯏꯛ, ꯁꯦꯔꯦꯕꯜ ꯑꯝꯕ꯭ꯔꯦꯂꯥꯕꯨ ꯂꯩ, ꯁꯦꯔꯦꯕꯜ ꯋꯥꯔꯛꯑꯥꯎꯠ ꯄꯣꯠ ꯆꯦꯟꯅꯕ ꯑꯩꯈꯣꯏ ꯂꯩ, ꯁꯦꯔꯦꯕꯜ ꯌꯥꯝ ꯂꯩꯈ꯭ꯔꯦ꯫ ꯁꯦꯔꯦꯕꯜ ꯅꯨꯄꯤꯕꯨ ꯂꯩ꯫ ꯅꯨꯄꯤꯕꯨ ꯂꯩ ꯁꯦꯔꯦꯕꯜ꯫ ꯅꯪ ꯒꯔꯜꯐ꯭ꯔꯦꯟꯕꯨ ꯋꯥꯏ ꯌꯥꯏ ꯆꯥꯏꯅꯥꯗ ꯇꯧꯔꯤꯁꯦ ꯍꯧꯖꯤꯛ꯫ ꯃꯣꯏ ꯑꯦꯗꯚꯥꯟꯁ ꯌꯥꯝ ꯊꯤ ꯑꯣꯏꯈ꯭ꯔꯦꯕ꯫ ꯃꯣꯏꯒꯤ ꯂꯥꯏꯐ ꯁ꯭ꯇꯥꯏꯜꯁꯦ ꯌꯥꯝ ꯀꯟꯚꯤꯅꯤꯌꯟ ꯌꯥꯝ ꯑꯣꯏꯍꯟꯕꯗꯣ ꯑꯩꯈꯣꯏꯒꯤ ꯄ꯭ꯔꯖꯥꯗ꯫ ꯑꯗꯨꯒ ꯑꯩꯈꯣꯏ ꯏꯟꯗꯤꯌꯥ ꯇꯧꯔꯤꯁꯤꯅ ꯀꯩꯅꯣ ꯒ꯭ꯌꯥꯟ ꯇꯥꯗꯦ꯫ ꯑꯩ ꯈꯜꯂ ꯈꯜꯂꯨꯔꯒ ꯋꯥꯈꯜ ꯌꯥꯝ ꯅꯨꯡꯉꯥꯏꯇꯦ꯫ ꯑꯩ ꯋꯥꯈꯜ ꯌꯥꯝ ꯅꯨꯡꯉꯥꯏꯇꯦ꯫ ꯑꯗꯨꯅ ꯑꯩꯒꯤ ꯕ꯭ꯂꯣꯒꯁꯦ ꯃꯇꯥꯡ ꯑꯁꯤꯗ ꯂꯣꯏꯁꯤꯟꯖꯔꯒꯦ꯫ ꯃꯌꯥꯝ ꯑꯩꯒꯤ ꯚꯤꯗꯤꯑꯣ ꯌꯦꯡꯕꯤꯕꯒꯤꯗꯃꯛ thank you. ꯑꯗꯣ ꯃꯌꯥꯝ ꯁꯕꯁꯀ꯭ꯔꯥꯏꯕ ꯇꯧꯕꯤꯌꯨ, then notification ꯕꯦꯜꯗ ꯇꯤꯡ ꯅꯝꯕꯤꯌꯨ꯫ ꯑꯩ ꯚꯤꯗꯤꯑꯣ ꯃꯊꯪ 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 ꯑꯅꯧ ꯑꯅꯧꯕ ꯑꯞꯂꯣꯗ ꯇꯧꯖꯔꯛꯀꯦ ꯆꯥꯡ ꯅꯥꯏꯅ꯫ ꯁꯣ ꯉꯁꯤꯒꯤꯗꯤ ꯕ꯭ꯂꯣꯒ ꯑꯁꯤ ꯂꯣꯏꯁꯤꯟꯖꯔꯒꯦ꯫ ꯃꯌꯥꯝ, bye, see you in another vlog.